ꯇꯣꯝꯕ, ꯁꯤ ꯌꯦꯡꯉꯨꯅꯦ, ꯁꯤꯕꯨ ꯌꯦꯡꯉꯨꯅꯦ꯫ ꯇꯧꯔꯤꯁꯤ ꯌꯦꯡꯉꯨꯅꯦ, ꯆꯒꯠ ꯆꯒꯠ ꯁꯤ ꯌꯦꯡꯉꯨ꯫ ꯑꯁꯣꯝꯗ ꯅꯕꯣꯛꯍꯣꯏꯅ ꯐꯤꯗꯣ ꯌꯣꯝꯍꯧꯔꯦ, ꯅꯪꯅ ꯁꯤꯗ ꯂꯣꯟ ꯂꯥꯡ ꯂꯩꯉꯩꯗ ꯌꯦꯡꯉꯣ꯫ ꯂꯥꯏ, ꯂꯥꯏ, ꯂꯥꯏ꯫ ꯑꯩ ꯐꯤ ꯍꯥꯞꯆꯤꯟꯖꯔꯒꯦꯁꯦ ꯉꯁꯤ꯫ ꯕꯁꯨ ꯃꯕꯦꯟ ꯐꯤꯔꯣꯟ ꯍꯥꯞꯆꯟꯕ ꯍꯧꯈ꯭ꯔꯦ꯫ ꯅꯪꯅ ꯀꯗꯩꯕ? ꯀꯔꯤ? ꯍꯣꯕꯦ ꯍꯣꯕꯦ ꯇꯧꯗꯣꯏ ꯁꯔꯨꯛꯄꯨꯗꯤ ꯅꯠꯇ꯫ ꯐꯤ ꯍꯥꯞꯄꯤꯕ? ꯑꯣꯏ, ꯅꯪꯒꯤꯗꯤ ꯀꯔꯥꯏ? ꯅꯪꯒꯤ ꯀꯔꯤ ꯀꯔꯤ ꯍꯥꯞꯈ꯭ꯔꯒꯦ, ꯇꯣꯝꯕ? ꯉꯥꯏꯈꯣ ꯁꯦ꯫ ꯕꯨꯡꯉꯣꯒꯤꯗꯤ, ꯕꯨꯡꯉꯣꯒꯤ꯫ ꯕꯨꯡꯉꯣꯗꯁꯨ ꯇꯧꯍꯜꯂꯨ꯫ ꯕꯨꯡꯉꯣꯒꯤꯒ꯫ ꯑꯗꯨ ꯀꯅꯥꯒꯤ? ꯕꯨꯡꯉꯣꯒꯤꯔꯣ ꯑꯗꯣ? ꯑꯗꯨ ꯕꯨꯡꯉꯣꯒꯤꯔꯣ? ꯑꯁ, ꯕꯨꯡꯉꯣꯒꯤꯅꯦ ꯍꯥꯏꯅꯦ ꯁꯦ꯫ ꯕꯨꯡꯉꯣꯒꯤꯅꯦ ꯍꯥꯏꯅꯦ꯫ ꯑꯕꯨꯡꯉꯣꯒꯤ ꯄꯣꯠ ꯉꯥꯛ ꯍꯥꯞꯄꯤꯁꯦ꯫ ꯑꯕꯨꯡꯉꯣꯒꯤ ꯄꯣꯠ ꯉꯥꯛꯇ ꯈꯥꯎ ꯑꯃ ꯊꯝꯒꯗꯧꯔꯦ꯫ ꯇꯩꯁꯦ ꯃꯕꯣꯛꯅ ꯐꯖꯅ ꯊꯨꯞꯄꯦ, ꯃꯥꯅ ꯑꯃꯨꯛ ꯇꯩꯁꯦ ꯌꯦꯡꯉꯨꯅꯦ ꯁꯤ꯫ ꯑꯩꯅ ꯀꯨꯞ ꯀꯨꯞꯅ ꯊꯨꯞꯄꯤꯕꯅꯦ꯫ ꯁꯤꯅ ꯆꯜꯂꯦ꯫ ꯃꯁꯤꯅ ꯇꯧꯁꯦ꯫ ꯌꯥꯝꯃꯦ ꯃꯕꯣꯛꯀꯤ ꯐꯤꯁꯦ, ꯇꯦꯕꯜ ꯃꯊꯛꯁꯦ ꯂꯣꯏ ꯄꯨꯗꯣꯏꯅꯦ꯫ ꯂꯣꯏ ꯄꯨꯗꯣꯏꯅꯦ ꯑꯩ ꯏꯔꯥꯡ ꯆꯦꯠꯄꯒꯤ꯫ ꯑꯗꯨꯒꯅꯦ ꯑꯩꯒꯤ ꯁꯔꯥꯔꯥꯁꯨ ꯄꯨꯗꯣꯏꯅꯦ꯫ ꯅꯪꯒꯤ ꯀꯔꯤ? ꯁꯔꯥꯔꯥ꯫ ꯃꯤꯃꯤ꯫ ꯀꯣꯔꯧ ꯃꯃꯥ ꯍꯣꯏꯁꯨ ꯂꯩ ꯌꯥꯗ꯭ꯔꯕ ꯈꯪꯗꯦ꯫ ꯀꯩꯅꯣ ꯇꯧꯈ꯭ꯔꯦ꯫ ꯕꯨꯡꯉꯣꯒꯤ ꯍꯥꯞꯄꯤ, ꯍꯥꯞꯄꯤ꯫ ꯕꯨꯡꯉꯣꯏꯁꯨꯅꯦ, ꯃꯃꯥꯅ ꯍꯥꯞꯆꯤꯟꯈꯔꯦ꯫ ꯃꯥꯏ ꯍꯥꯞꯇꯦꯅ ꯁꯨꯛꯇꯣꯏꯔꯣ ꯁꯤꯕꯣ? ꯃꯥꯒꯤ ꯍꯥꯞꯇꯦꯅ꯫ ꯕꯨꯡꯉꯣꯒꯤ ꯁꯤꯗ ꯂꯣꯏ ꯌꯥꯎꯔꯤꯁꯤꯗꯤ, ꯕꯨꯡꯉꯣ ꯇꯣ꯫ ꯃꯥꯁꯨ ꯍꯥꯞꯄꯣꯌꯦ꯫ ꯍꯥꯞꯄꯨ ꯄꯨꯔꯛꯑꯣ, ꯅꯪꯒꯤꯁꯨ ꯐꯨꯔꯤꯠ ꯄꯨꯔꯛꯑꯣ꯫ ꯍꯥꯞꯄꯒꯦ ꯅꯪꯒꯤꯁꯨ ꯐꯨꯔꯤꯠ꯫ ꯑꯁ, ꯏꯁꯤꯡꯒ ꯊꯛꯑꯣ ꯌꯥꯗ꯭ꯔꯦꯅꯦ꯫ ꯁꯥꯎꯈ꯭ꯔꯦ ꯃꯥ꯫ ꯁꯥꯎꯈ꯭ꯔꯦ꯫ ꯁꯤꯔꯣ ꯂꯣꯏꯁꯟꯒꯦꯅ꯫ ꯍꯥ? ꯑꯗꯨꯅꯦ꯫ ꯍꯥꯞꯆꯤꯟꯈ꯭ꯔꯒꯦꯀꯣ, ꯕꯨꯡꯉꯣꯒꯤꯁꯨ꯫ ꯃꯤꯁꯤꯡ ꯑꯝꯇ ꯂꯩ ꯌꯥꯅꯗ꯭ꯔꯦꯀꯣ꯫ ꯃꯥꯏ ꯃꯥꯏꯒꯤ꯫ ꯐꯤꯠꯇꯤꯡ ꯇꯧꯗꯗꯤ ꯌꯥꯔꯣꯏ꯫ ꯑꯗꯨ ꯄꯨꯔꯨꯅꯨꯗ, ꯊꯣꯏꯕꯤ, ꯀꯔꯝ ꯀꯥꯟ ꯁꯦꯠꯇꯣꯏꯅꯣ? ꯁꯤ ꯀꯨꯔꯇꯤ ꯑꯅꯤ ꯈꯛꯇꯪꯅꯦ ꯑꯩꯒꯤ꯫ ꯃꯤꯁꯤꯡ ꯌꯦꯡꯉꯣ, ꯃꯊꯨꯝ ꯐꯨꯔꯤꯠ ꯑꯉꯧꯕꯗꯣ ꯑꯅꯤꯒ ꯄꯨꯔꯤ ꯀꯩꯒꯤꯅꯣ? ꯑꯥꯗ ꯃꯆꯨ ꯃꯥꯟꯅꯗꯕ ꯑꯃ ꯂꯩꯒꯦ ꯂꯩꯇꯦ꯫ ꯄꯨꯔꯣꯏ ꯍꯥꯏꯕꯗꯨꯅ ꯀꯩꯅꯣ? ꯆꯠꯂꯔꯣꯏ ꯍꯥꯏ, ꯅꯪ ꯆꯠꯂꯔꯣꯏ ꯍꯥꯏꯗꯥꯏꯅꯦ ꯌꯨꯝꯗ? ꯀꯩꯒꯤ ꯆꯠꯂꯣꯏꯗꯣꯏꯅꯣ? ꯆꯠꯇꯣꯏꯅꯦ꯫ ꯆꯠꯂꯔꯣꯏ ꯍꯥꯏꯗꯥꯏꯅꯦ ꯑꯝꯇ ꯍꯥꯏꯔꯣ꯫ ꯂꯩꯍꯧꯔꯣ, ꯂꯩꯍꯧꯔꯣ꯫ ꯂꯩꯕ ꯉꯥꯡꯅꯕꯤꯔꯒꯦ꯫ ꯅꯣ꯫ ꯃꯥꯏꯁꯨ ꯌꯦꯡꯉꯨ, ꯐꯤꯔꯣꯟ ꯁꯤ ꯂꯣꯏ ꯂꯧꯊꯣꯛꯑꯒ꯫ ꯃꯃꯥꯒꯤꯁꯨ ꯈꯥꯎ ꯑꯃ꯫ ꯑꯩ ꯈꯛꯇꯪ ꯑꯩꯒꯤꯗꯤ ꯐꯤꯔꯣꯟ ꯌꯥꯎꯗꯦꯍꯦ꯫ ꯑꯩꯗꯤ ꯁꯤꯗ ꯁꯦꯠꯄ ꯈꯣꯡꯒ꯭ꯔꯥꯎ ꯐꯨꯔꯤꯠꯇꯨꯕꯨ ꯑꯥꯗ ꯁꯦꯠ ꯌꯥꯕ꯭ꯔꯣ? ꯃꯌꯥꯝꯅ ꯍꯥꯏꯗꯥꯏ, ꯐꯅꯦꯛ ꯑꯝꯇ ꯁꯦꯠꯂꯒ ꯊꯥꯔꯣ, ꯊꯥꯔꯣ ꯍꯥꯏꯕꯗꯣ꯫ ꯌꯨꯝ ꯌꯧꯔꯒ ꯁꯤ ꯈꯣꯡꯒ꯭ꯔꯥꯎꯁꯦ ꯁꯦꯠ ꯌꯥꯄꯣꯟꯇꯤꯌꯦ꯫ ꯐꯅꯦꯛ ꯑꯃꯨꯛ ꯁꯦꯠꯂꯨ ꯇꯥꯔꯦ꯫ ꯑꯥꯗ ꯐꯅꯦꯛ ꯑꯃꯨꯛ ꯁꯦꯠꯂꯨꯗꯣꯏꯅꯦ꯫ ꯃꯌꯥꯝꯅ ꯐꯅꯦꯛ ꯁꯦꯠꯇꯦ, ꯐꯅꯦꯛ ꯁꯦꯠꯇꯦ ꯍꯥꯏꯕꯗꯣ꯫ ꯑꯩꯈꯣꯏ ꯁꯤ ꯃꯆꯦ ꯑꯍꯟꯒꯤꯁꯨ ꯀꯩ ꯀꯩꯅꯣ ꯌꯥꯝ ꯂꯧꯊꯣꯛꯑꯒ ꯍꯥꯞꯅꯕ ꯍꯣꯠꯅꯔꯤ ꯃꯥꯁꯨ ꯁꯤꯗ꯫ ꯃꯤꯁꯤꯡꯁꯦ꯫ ꯃꯊꯨꯝ ꯃꯔꯥꯡ ꯂꯣꯏ ꯍꯧꯅꯔꯦ ꯌꯨꯝ ꯆꯠꯅꯤ ꯍꯥꯏꯕꯁꯤꯗ꯫ ꯆꯠꯄ ꯆꯠꯇꯕꯗꯤ ꯈꯪꯗ꯭ꯔꯦ ꯍꯧꯖꯤꯛ꯫ ꯀꯩꯅꯣ ꯆꯠꯇꯕꯕꯨ ꯆꯠꯇꯣꯏꯅꯤ꯫ ꯀꯩ ꯆꯠꯄ ꯌꯥꯔꯦ, ꯁꯨꯇꯤ ꯂꯩ ꯐꯪꯗ꯭ꯔꯦ ꯍꯥꯏꯔꯗꯤ? ꯍꯥ? ꯑꯩ ꯄꯔꯐ꯭ꯌꯨꯝꯁꯨ ꯍꯥꯞꯆꯤꯜꯂꯣ꯫ ꯍꯥꯞꯆꯤꯜꯂꯣ, ꯍꯥꯞꯆꯤꯜꯂꯣ꯫ ꯑꯗꯨ ꯅꯠꯇꯦ, ꯁꯨꯇꯤ ꯐꯪꯗ꯭ꯔꯦ ꯍꯥꯏꯗꯤ ꯅꯪ ꯀꯃꯥꯏꯅ ꯇꯧꯕ? ꯕꯣꯕꯣꯛꯀ ꯅꯣꯏ ꯆꯠꯈ꯭ꯔꯒꯦꯔꯥ? ꯉꯝꯒꯗ꯭ꯔꯣ ꯆꯠꯄ? ꯆꯠꯇꯣꯏꯅꯦ꯫ ꯉꯝꯒꯗ꯭ꯔꯕ ꯆꯠꯄ? ꯉꯝꯅꯤ꯫ ꯉꯝꯅꯤꯌꯦ? ꯌꯦꯡꯒꯦ, ꯌꯦꯡꯒꯦ꯫ ꯑꯗꯣ ꯑꯩꯈꯣꯏ ꯍꯦꯛ ꯐꯪꯗꯕꯗ ꯅꯣꯏ ꯆꯠꯈꯤꯗꯕꯅꯤꯀꯣ꯫ ꯕꯦꯅꯔ ꯏꯕꯥꯅꯤꯒꯤ ꯁꯦꯠꯄꯒꯤꯅꯤꯗ꯫ ꯑꯗꯨꯏ ꯃꯈꯨꯝ ꯃꯌꯥꯝꯗꯨꯅ ꯀꯩꯗꯧꯗꯣꯏꯅꯣ ꯃꯥꯏꯁꯦ? ꯃꯁꯨ ꯃꯕꯤ ꯑꯅꯤꯗꯪꯒꯤ ꯀꯩꯅꯣꯁꯤꯅ ꯈꯥꯎ ꯑꯃ ꯄꯤꯛ ꯊꯟꯈꯤꯗꯣꯔꯦ ꯌꯦꯡꯉꯣ꯫ ꯀꯅꯥ ꯀꯅꯥ ꯄꯤꯗꯣꯏꯅꯣ ꯅꯪ ꯄꯤꯗꯣꯏ ꯌꯥꯝ ꯃꯕꯣꯛꯀꯤꯁꯤꯅ? ꯍꯥ? ꯑꯩꯒꯤ ꯖꯦꯀꯦꯠ ꯄꯤꯗꯣꯏꯅꯦ꯫ ꯑꯩꯒꯤ ꯖꯦꯀꯦꯠ ꯄꯤꯗꯣꯏ꯫ ꯍꯥ? ꯀꯔꯤ? ꯅꯪꯒꯤꯗꯤ ꯈꯣꯡꯎꯞ ꯍꯥꯞꯈ꯭ꯔꯕꯣ? ꯁꯤ꯫ ꯀꯗꯥꯏꯗ ꯍꯥꯞꯈ꯭ꯔꯒꯦ? ꯍꯣꯏ, ꯄꯨꯒꯦ꯫ ꯇꯧꯒꯅꯨ, ꯈꯨꯗꯣꯝ ꯕꯤ ꯊꯤꯟꯒꯅꯨ, ꯐꯠꯇꯦ ꯑꯗꯨꯗꯤ꯫ ꯁꯤ ꯍꯥꯞ ꯄꯨꯒꯦ, ꯄꯨꯒꯦ꯫ ꯅꯪꯒꯤ ꯄꯨꯔꯗꯤ ꯑꯩꯒꯤ꯫ ꯐꯨꯔꯤꯠ ꯑꯊꯥꯕꯒ ꯌꯥꯝ ꯌꯥꯎꯔꯤꯅꯦ ꯃꯕꯣꯛꯀꯤꯁꯦ꯫ ꯑꯩꯁꯦ꯫ ꯑꯗꯨ ꯀꯅꯥꯒꯤ? ꯁꯤ ꯀꯅꯥꯏꯅꯣ? ꯄꯄꯥꯒꯤ ꯁ꯭ꯀꯔꯠ꯫ ꯅꯪ ꯑꯗꯣ ꯁ꯭ꯀꯔꯠ ꯑꯣꯏꯔꯒꯦ ꯍꯥꯏꯔꯣ? ꯑꯁ, ꯀꯔꯥꯏ, ꯀꯔꯥꯏ, ꯀꯔꯥꯏ? ꯑꯝꯇ ꯌꯦꯡꯍꯜꯂꯣ꯫ ꯌꯦꯡꯉꯣ, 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 ꯑꯩꯒꯤ ꯁ꯭ꯀꯔꯠ꯫ ꯌꯦꯡꯉꯣ꯫ ꯌꯥꯔꯦ, ꯐꯠ꯫ ꯃꯕꯣꯛꯀꯤꯗꯤ ꯍꯥꯞꯄ ꯂꯣꯏꯁꯟꯈꯔꯦ꯫ ꯆꯠꯄ ꯆꯠꯇꯕ ꯈꯪꯗꯦ꯫ ꯁꯨꯇꯤ ꯐꯪꯕ ꯐꯪꯗꯕ ꯈꯪꯗꯦ, ꯃꯕꯣꯛꯀꯤꯗꯤ ꯂꯣꯏꯈꯔꯦ꯫ ꯑꯁ, ꯑꯁꯤꯁꯨ ꯃꯥꯏꯅꯦ ꯍꯥꯏꯕ꯭ꯔꯥ ꯀꯩꯅꯣꯝ ꯍꯥꯏ꯫ ꯅꯪꯒꯤꯔꯣ ꯑꯗꯨꯁꯨ? ꯑꯣ, ꯆꯤꯆꯦꯒ ꯃꯦꯆꯤꯡ ꯃꯦꯆꯤꯡ꯫ ꯆꯤꯆꯦꯒ ꯃꯦꯆꯤꯡ ꯃꯦꯆꯤꯡ꯫ ꯀꯟꯅ ꯊꯨꯞꯅꯔꯤ ꯑꯩꯈꯣꯏꯁꯦ ꯌꯦꯡꯉꯣ ꯇꯨ꯫ ꯑꯔꯣꯏꯕꯤ ꯊꯥꯈꯩꯅꯤ ꯊꯕꯛꯁꯦ ꯀꯟꯅꯔꯤꯁꯦ꯫ ꯑꯍꯤꯡ ꯑꯃ ꯋꯥꯠꯂꯤ, ꯄꯨꯔꯥ ꯅꯣꯡꯃ ꯋꯥꯠꯂꯤꯕꯅꯦ꯫ ꯑꯗꯣ ꯍꯧꯖꯤꯛꯇꯒꯤ ꯍꯧꯅꯅꯦ ꯊꯧꯅꯥ ꯍꯧꯅꯔꯤꯁꯦ ꯌꯦꯡꯉꯣ꯫ ꯃꯁꯤꯅ ꯑꯃꯨꯛ ꯇꯧꯔꯤꯁꯦ ꯃꯁꯤꯗ꯫ ꯃꯌꯥꯝꯅ ꯐꯤ ꯌꯣꯝꯅꯔꯤ, ꯑꯗꯨꯒ ꯃꯥꯅ, "ꯅꯪ ꯆꯠꯂꯣꯏꯗ꯭ꯔꯣ?" ꯆꯥꯛ ꯆꯥꯕ ꯌꯥꯗ꯭ꯔꯣ? ꯁ꯭ꯀꯨꯜꯗꯒꯤ ꯍꯜꯂꯛꯏꯅꯦ꯫ ꯁ꯭ꯀꯨꯜꯗꯒꯤ ꯍꯜꯂꯛꯏꯕ? ꯁ꯭ꯀꯨꯜꯗꯒꯤ ꯍꯜꯂꯛꯄꯩ ꯆꯥꯛ ꯆꯥꯏꯕ? ꯅꯪ ꯌꯨꯝ ꯆꯠꯂꯔꯣꯏ? ꯆꯠꯇꯣꯏꯅꯦ꯫ ꯀꯩꯒꯤ ꯅꯪ ꯂꯩꯍꯧꯔꯅꯤ ꯍꯥꯏ? ꯆꯠꯇꯣꯏꯅꯦ ꯍꯌꯦꯡ꯫ ꯍꯌꯦꯡ ꯆꯠꯇꯣꯏꯅꯦ? ꯅꯪꯒꯤꯗꯤ ꯐꯤ ꯌꯣꯝꯈ꯭ꯔꯕꯣ? ꯕꯨꯕꯣꯛꯅ ꯌꯣꯝꯕꯤ꯫ ꯑꯣ, ꯆꯥꯊꯣꯛ, ꯆꯥꯊꯣꯛ ꯑꯗꯨꯗꯤ꯫ ꯆꯥꯊꯣꯛ, ꯅꯪꯁꯨ ꯂꯣꯏꯁꯤꯜꯂꯨꯔꯣꯀꯣ꯫ ꯍꯣꯏ꯫